나랑 쇼이로 시바. 이싱가리 졸라는 거. 버서이 파이브를 잉잉 파이브가. 필름 누가이라니 필름 누가이라니 ꯑꯩ ꯅꯪꯕꯨ ꯅꯨꯡꯁꯤꯌꯦ ꯀꯨꯏꯔꯦ ꯑꯩꯅ ꯅꯪꯕꯨ ꯈꯟꯖꯔꯛꯄ ꯑꯗꯨꯗꯤ ꯃꯌꯥꯝ ꯆꯥꯊꯣꯛꯀꯣ ꯄꯣꯛꯇ꯭ꯔꯁꯨ ꯑꯩ ꯍꯥꯄꯛꯀꯦꯕ ꯍꯣꯏ ꯍꯣꯏ ꯅꯪꯁꯨ ꯆꯥꯊꯣꯛ ꯌꯥꯅꯤ ꯀꯩꯁꯨ ꯇꯧꯔꯦ ꯅꯪꯁꯨ ꯆꯥꯊꯣꯛꯎ ꯀꯥꯏꯅ ꯃꯁꯤ ꯄꯨꯈꯝꯁꯤꯅ ꯃꯃꯥꯏꯗ ꯊꯣꯝꯃꯤꯁꯦ ꯀꯩꯅꯣ ꯇꯧꯏꯗꯅ ꯐꯤ ꯁꯨꯕ ꯉꯔꯥꯡ ꯁꯨꯒꯦ ꯇꯧꯔꯒ ꯀꯥꯎꯔꯦ ꯑꯗꯨꯏ ꯍꯧꯖꯤꯛ ꯁꯨꯕꯅꯦ ꯀꯪꯍꯧꯔꯔꯣꯏꯅ ꯁꯨꯔꯣ ꯁꯨꯔꯣ ꯌꯥꯔꯔꯣꯏꯌꯦ ꯉꯁꯤꯒꯤ ꯂꯣꯏꯔꯔꯣꯏꯌꯦ ꯑꯗꯨꯃꯥꯏꯅ ꯇꯧꯔꯗꯤ ꯄꯤ ꯈꯨꯕꯤꯛꯇꯨꯒ ꯐꯩꯖꯣꯝ ꯑꯁꯥꯡꯕꯁꯤ ꯅꯪꯅ ꯀꯃꯥꯏꯅ ꯐꯧꯗꯣꯏꯅꯣ ꯍꯥ ꯅꯠꯇꯦ ꯑꯩ ꯂꯩꯁꯤ ꯎꯗ꯭ꯔꯣ ꯑꯩꯉꯣꯟꯗ ꯍꯥꯏꯕ ꯀꯩꯗꯧꯒꯦ ꯁꯤ ꯄꯥꯏꯔꯨꯁꯤ ꯐꯖꯅ ꯄꯥꯏꯌꯣ ꯃꯨꯟ ꯅꯥꯟꯊꯣꯛꯍꯟꯒꯅꯨ ꯌꯥꯔꯦ ꯌꯥꯔꯦ ꯑꯩ ꯇꯧꯔꯒꯦꯁꯦ